ꯃꯅꯤꯄꯨꯔ ꯌꯨꯅꯤꯚꯔꯁꯤꯇꯤꯒꯤ ꯂꯣ ꯗꯤꯄꯥꯔꯠꯃꯦꯟꯠꯇꯁꯨ 135ꯔꯛ ꯁꯨꯕ ꯄꯦꯇ꯭ꯔꯤꯌꯣꯠꯁ ꯗꯦꯒꯤ ꯊꯧꯔꯝ ꯄꯥꯡꯊꯣꯛꯈ꯭ꯔꯦ꯫ ꯊꯧꯔꯝ ꯑꯗꯨꯗ ꯂꯣ ꯗꯤꯄꯥꯔꯠꯃꯦꯟꯠꯀꯤ ꯍꯦꯗ ꯑꯣꯐ ꯗꯤꯄꯥꯔꯠꯃꯦꯟꯠ ꯗꯥꯛꯇꯔ ꯌꯨꯝꯅꯥꯝ ꯄ꯭ꯔꯦꯃꯥꯅꯟꯗꯅ ꯂꯨꯆꯤꯡꯗꯨꯅ faculty member, research scholar, Masters of Law ꯑꯃꯗꯤ ꯃꯥꯁꯇꯔꯁ ꯑꯣꯐ ꯍ꯭ꯌꯨꯃꯦꯟ ꯔꯥꯏꯠꯁꯀꯤ ꯁ꯭ꯇꯨꯗꯦꯟꯠꯁꯤꯡꯅ ꯑꯊꯧꯕꯁꯤꯡꯒꯤ ꯃꯐꯝꯗ ꯏꯀꯥꯏ ꯈꯨꯝꯅꯕ ꯎꯠꯈꯤ꯫ ꯅꯦꯁꯅꯦꯜ ꯀꯦꯝꯄꯦꯟ ꯑꯃ ꯃꯁꯤꯁꯨ ꯃꯥꯌꯣꯛꯅꯁꯤ ꯍꯥꯏꯔꯒꯗꯤ ꯑꯊꯧꯕꯁꯤꯡ ꯊꯝꯃꯝꯕ ꯂꯦꯒꯦꯁꯤ ꯑꯊꯧꯕꯁꯤꯡꯁꯤꯅ ꯊꯋꯥꯏꯅ ꯄꯣꯟꯊꯥ ꯁꯨꯄ꯭ꯔꯤꯝ ꯁꯦꯀ꯭ꯔꯤꯐꯥꯏꯁ ꯇꯧꯕ ꯂꯩꯕꯥꯛꯀꯤꯗꯃꯛ ꯀꯠꯊꯣꯛꯈꯤꯕꯒꯤ ꯋꯥꯈꯜꯂꯣꯟꯗꯨꯗ ꯑꯗꯨ ꯍꯥꯏꯔꯒ ꯂꯥꯟ ꯇꯧꯅꯁꯤ ꯃꯤ ꯍꯥꯠꯅꯁꯤ ꯍꯥꯏꯕ ꯅꯠꯇꯦ꯫ ꯑꯩꯈꯣꯏ ꯂꯩꯕꯥꯛ ꯅꯤꯡꯕꯒꯤ ꯁ꯭ꯄꯤꯔꯤꯠꯁꯤꯅ ꯃꯥꯡ ꯊꯥꯔꯒ ꯆꯪꯁꯤꯟꯒꯗꯕꯅꯤ꯫ ꯑꯗꯨ ꯂꯣꯏꯅ ꯂꯣꯏꯅꯅ ꯑꯩꯈꯣꯏꯗ ꯇ꯭ꯔꯁ ꯗꯤꯐꯤꯁꯤꯠ ꯂꯩꯔꯤꯕ, ꯑꯗꯒꯤꯗꯤ ꯑꯩꯈꯣꯏꯗ ꯐꯣꯔꯒꯤꯚ ꯑꯦꯟ ꯐꯣꯔꯒꯦꯠ ꯀꯥꯏ ꯇꯧꯔꯤꯕ ꯁꯤꯒꯤ ꯃꯌꯥꯝꯁꯤꯒꯤ ꯈ꯭ꯋꯥꯏꯗꯒꯤ ꯃꯔꯨꯑꯣꯏꯕꯗꯤ ꯑꯩꯈꯣꯏꯁꯤ ꯂꯣ ꯗꯤꯐꯤꯁꯤꯠ ꯍꯥꯏꯗꯅ ꯂꯩꯕꯥꯛꯁꯤꯒꯤ ꯂꯣ ꯑꯃ ꯂꯩꯔꯤ꯫ ꯈ꯭ꯋꯥꯏꯗꯒꯤ ꯋꯥꯡꯕ ꯂꯣꯁꯤꯅ ꯑꯩꯈꯣꯏꯅ ꯀꯣꯟꯁꯇꯤꯇ꯭ꯌꯨꯁꯟ ꯏꯟꯗꯤꯌꯥ ꯀꯧꯔꯦ꯫ ꯑꯗꯨꯒꯤ ꯃꯇꯨꯡꯗ ꯂꯥꯟ ꯊꯣꯛꯈꯤꯕ ꯃꯤ ꯍꯥꯠꯄ ꯈꯣꯠꯄꯒꯤ ꯂꯣ ꯑꯃ ꯚꯥꯔꯇꯤꯌ ꯅ꯭ꯌꯥꯌ ꯁꯪꯍꯤꯇꯥ, ꯑꯗꯨꯒ ꯂꯣꯏꯅ ꯂꯣꯏꯅꯅ ꯑꯟꯂꯣꯐꯨꯜ ꯑꯦꯛꯇꯤꯚꯤꯇꯤ ꯄ꯭ꯔꯤꯚꯦꯟꯁꯟ ꯑꯦꯛ, ꯑꯗꯒꯤꯗꯤ ꯉꯔꯥꯡ ꯅꯍꯥꯟ ꯍꯣꯝ ꯃꯤꯅꯤꯁꯇꯔ ꯄꯟꯈꯤꯕ ꯅꯦꯁꯅꯦꯜ ꯁꯦꯀ꯭ꯌꯨꯔꯤꯇꯤ ꯑꯦꯛ, ꯑꯗꯩ NIA ꯑꯦꯛ, ꯁꯨ ꯃꯌꯥꯝ ꯂꯩꯔꯤ, ꯑꯥꯔꯝꯁ ꯑꯦꯛ ꯂꯩꯔꯤ, ꯅꯥꯔꯀꯣꯇꯤꯛ ꯗ꯭ꯔꯒ ꯑꯦꯟ ꯁꯥꯏꯀꯣꯇ꯭ꯔꯣꯄꯤꯛ ꯁꯕꯁꯇꯦꯟꯁ ꯑꯦꯛ ꯂꯩꯔꯤ, ꯑꯗꯩ ꯍꯥꯏꯋꯦ ꯄ꯭ꯔꯣꯇꯦꯛꯁꯟ ꯑꯦꯛ ꯂꯩꯔꯤ꯫ ꯁꯤ ꯃꯌꯥꯝꯁꯤ ꯆꯂꯥꯏꯕ ꯇꯥꯔꯒꯗꯤ ꯑꯩꯈꯣꯏꯅ ꯍꯧꯖꯤꯛ ꯂꯩꯔꯤꯕ ꯁꯃꯁ꯭ꯌꯥ ꯑꯁꯤ ꯈꯔ ꯃꯈꯩꯗꯤ ꯀꯣꯛꯄ ꯉꯝꯒꯗ꯭ꯔꯥ ꯈꯜꯂꯤ꯫ ꯑꯗꯨꯅ ꯃꯁꯤꯒꯤ ꯆꯩꯔꯛꯁꯤꯗ ꯑꯩꯈꯣꯏ ꯃꯅꯤꯄꯨꯔꯗ ꯂꯩꯔꯤꯕ ꯃꯤꯑꯣꯏ ꯈꯨꯗꯤꯡꯃꯛ ꯁꯤ ꯑꯩꯈꯣꯏ ꯂꯩꯕꯥꯛ ꯅꯤꯡꯕꯒꯤ ꯄꯦꯇ꯭ꯔꯤꯌꯣꯠ ꯑꯃ ꯑꯣꯏꯕꯒꯤ ꯋꯥꯈꯜꯂꯣꯟꯗ ꯆꯪꯁꯤꯟꯕ ꯆꯪꯉꯤ꯫ ꯂꯩꯕꯥꯛꯄꯨ ꯅꯤꯡꯗ꯭ꯔꯗꯤ ꯇꯧ ꯇꯧ ꯊꯕꯛ ꯈꯨꯗꯤꯡꯃꯛ ꯃꯥꯏ ꯄꯥꯛꯄ ꯄꯥꯛꯇꯕꯗ ꯗꯤꯐ꯭ꯔꯦꯟ ꯊꯤꯡꯅꯤ, ꯀꯔꯤꯝꯇ ꯀꯥꯟꯅꯔꯣꯏꯅ ꯈꯜꯂꯤ꯫ ꯑꯗꯨꯅ ꯂꯩꯕꯥꯛ ꯅꯤꯡꯕꯁꯤꯅ ꯂꯩꯕꯥꯛ ꯅꯤꯡꯕꯁꯤ ꯊꯃꯣꯏꯗꯒꯤ ꯊꯣꯛꯂꯛꯀꯗꯕꯅꯤ꯫ ꯑꯗꯨꯅ ꯑꯩꯈꯣꯏ ꯃꯩꯇꯩ ꯃꯆꯥ ꯑꯣꯏꯕ ꯌꯥꯏ, ꯑꯗꯒꯤꯗꯤ ꯅꯥꯒꯥ ꯏꯆꯤꯟ ꯏꯅꯥꯎ ꯑꯣꯏꯕ ꯌꯥꯏ, ꯑꯗꯩ ꯃꯩꯇꯩ ꯄꯥꯉꯜ ꯑꯣꯏꯕ ꯌꯥꯏ, ꯑꯗꯒꯤꯗꯤ ꯒꯣꯔꯈꯥ ꯑꯣꯏꯕ ꯌꯥꯏ, ꯑꯗꯒꯤꯗꯤ ꯀꯨꯀꯤ ꯃꯔꯛꯇ ꯑꯐꯕꯁꯨ ꯌꯥꯎꯕ ꯌꯥꯏ, ꯃꯣꯏ ꯃꯌꯥꯝ ꯑꯣꯏꯕ ꯌꯥꯏ꯫ ꯑꯩꯈꯣꯏ ꯈꯨꯗꯤꯡꯃꯛꯁꯤ ꯃꯅꯤꯄꯨꯔ ꯏꯃꯥ ꯍꯥꯏꯕꯁꯤ ꯑꯃꯠꯇꯅꯤ꯫ ꯆꯤꯡ ꯇꯝ ꯄꯨꯜꯂꯒ ꯃꯅꯤꯄꯨꯔ ꯏꯃꯥ ꯑꯣꯏꯔꯤ꯫ ꯑꯊꯧꯕꯁꯤꯡꯅ ꯂꯤꯁꯥꯡ ꯁꯤꯠꯅ ꯆꯍꯤ 3000ꯒꯤ ꯏꯇꯤꯍꯥꯁ ꯂꯩꯖꯕ, ꯑꯏꯕ ꯏꯇꯤꯍꯥꯁ ꯂꯩꯖꯕ ꯑꯩꯈꯣꯏ ꯂꯩꯕꯥꯛꯁꯤ ꯉꯥꯛꯑꯒ ꯊꯝꯂꯝꯕꯅꯤ꯫ ꯃꯈꯣꯏꯅ ꯉꯥꯛꯄꯤꯔꯝꯕ ꯂꯩꯕꯥꯛꯁꯤ ꯏꯟꯆꯤ ꯑꯃꯠꯇ ꯑꯩꯈꯣꯏ ꯀꯥꯏꯍꯟꯕ ꯌꯥꯗꯦ꯫ ꯑꯩꯈꯣꯏꯒꯤ ꯃꯣꯏꯒꯤ ꯁ꯭ꯇꯦꯠꯀꯤ ꯃꯇꯨꯡ ꯃꯣꯏꯅ ꯊꯝꯕꯤꯔꯝꯕ ꯑꯩꯈꯣꯏ ꯑꯦꯟꯁꯦꯁꯇ꯭ꯔꯦꯜ ꯂꯦꯟꯁꯤ ꯑꯩꯈꯣꯏ ꯄꯨꯝꯅꯃꯛ ꯉꯥꯛꯃꯤꯟꯅꯕꯒꯤ